ꯃꯌꯥꯝꯕꯨ ꯈꯨꯔꯨꯝꯖꯔꯤ꯫ ꯑꯗꯣꯝꯒꯤꯔꯤꯕꯁꯤ ꯏꯝꯄꯦꯛ ꯅ꯭ꯌꯨꯁꯅꯤ꯫ ꯃꯅꯨꯡ ꯍꯨꯠꯅꯒꯤ ꯊꯧꯔꯝꯗ ꯈꯦꯇ꯭ꯔꯤꯃꯌꯨꯝ ꯄ꯭ꯔꯦꯝꯆꯥꯟꯅ ꯃꯌꯥꯝꯕꯨ ꯇꯔꯥꯝꯅ ꯑꯣꯛꯆꯔꯤ꯫ ꯍꯧꯖꯤꯛ ꯍꯧꯖꯤꯛꯃꯛ ꯃꯅꯤꯄꯨꯔꯒꯤ ꯑꯣꯏꯔꯤꯕ ꯐꯤꯕꯝ, ꯃꯔꯨꯑꯣꯏꯅ ꯉꯔꯥꯡ ꯑꯁꯤ ꯃꯤꯅꯤꯁꯇ꯭ꯔꯤ ꯑꯣꯐ ꯍꯣꯝ ꯑꯦꯐꯤꯌꯔꯁꯇꯒꯤ ꯀꯣꯟꯕꯣꯏ, ꯑꯩꯈꯣꯏꯒꯤ ꯃꯈꯣꯏ ꯑꯦꯟꯕꯣꯏ ꯑꯍꯨꯝ ꯍꯥꯏꯕ ꯇꯥꯔꯦ, ꯃꯈꯣꯏ ꯑꯍꯨꯝꯅ ꯁꯥꯕ ꯑꯦꯟꯕꯣꯏ ꯂꯥꯛꯈ꯭ꯔꯕ ꯃꯇꯨꯡꯗ ꯍꯧꯖꯤꯛ ꯍꯧꯖꯤꯛ ꯀꯔꯝ ꯀꯔꯝꯕ ꯊꯧꯔꯥꯡꯁꯤꯡ ꯄꯥꯏꯈꯠꯅꯕ ꯁꯦꯝ ꯁꯥꯔꯤꯕꯒꯦ, ꯑꯗꯨꯒ ꯄꯥꯏꯈꯠꯄ ꯍꯧꯈ꯭ꯔꯕꯒꯦ ꯍꯥꯏꯕꯅꯆꯤꯡꯕꯁꯤꯡ ꯑꯁꯤ ꯃꯤꯌꯥꯝꯅ ꯉꯥꯡꯅꯔꯛꯄ, ꯃꯔꯨꯑꯣꯏꯅ ꯊꯥ 9 ꯁꯨꯖꯜꯂꯛꯂꯕ ꯑꯩꯈꯣꯏꯒꯤ ꯃꯅꯤꯄꯨꯔꯒꯤ ꯏꯔꯥꯡ, ꯑꯗꯨꯒ ꯍꯧꯈꯤꯕ ꯍꯞꯇꯥ ꯑꯃꯔꯣꯝ ꯑꯁꯤꯗ ꯃꯤꯑꯣꯏ 12 ꯁꯤꯈꯤꯕ, ꯃꯗꯨꯒꯤ ꯃꯅꯨꯡꯗ ꯑꯩꯈꯣꯏꯒꯤ ꯁꯤꯚꯤꯂꯤꯌꯟꯁꯤꯡ, ꯈꯨꯜ ꯉꯥꯛꯄꯁꯤꯡ, ꯑꯗꯨꯒ ꯃꯅꯤꯄꯨꯔ ꯄꯨꯂꯤꯁ ꯀꯃꯥꯟꯗꯣ ꯌꯥꯎꯅ ꯃꯤꯑꯣꯏ 12 ꯔꯣꯝ ꯁꯤꯈꯤꯕ, ꯑꯗꯨꯒ ꯀꯌꯥ ꯑꯃꯅ ꯑꯁꯣꯛ ꯑꯄꯟ ꯅꯪꯈꯤꯕ, ꯑꯗꯨꯒ ꯃꯐꯝ ꯀꯌꯥꯗ ꯑꯦꯅꯤ ꯇꯥꯏꯝ ꯍꯥꯏꯕ ꯇꯥꯔꯦ, ꯃꯇꯝ ꯑꯃꯗ ꯍꯦꯛꯇ ꯅꯣꯡꯃꯩ ꯀꯥꯞꯁꯤꯜꯂꯛꯄ ꯌꯥꯕꯒꯤ ꯑꯀꯤꯕꯒ ꯂꯣꯏꯅꯅ ꯍꯧꯖꯤꯛ ꯃꯤꯌꯥꯝꯅ ꯅꯤꯛ ꯅꯤꯛ ꯂꯥꯎꯅ ꯂꯩꯔꯤꯉꯩ ꯆꯔꯛ ꯑꯁꯤꯗ ꯉꯔꯥꯡ ꯑꯁꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯩꯈꯣꯏꯒꯤ ꯑꯦꯟꯕꯣꯏ ꯍꯥꯏꯕ ꯇꯥꯔꯦ, AK Mishra, ꯃꯤꯌꯥꯝꯅ ꯃꯃꯥꯡꯗꯁꯨ ꯍꯥꯟꯅ ꯃꯃꯤꯡ ꯑꯁꯤ ꯇꯥꯕꯤꯈ꯭ꯔꯕ ꯅꯥꯒꯥ ꯄꯤꯁ ꯇꯣꯛ ꯑꯗꯨꯒ ꯁꯁꯄꯦꯟꯁꯟ ꯑꯣꯐ ꯑꯣꯄꯔꯦꯁꯟꯒꯤꯁꯨ ꯏꯟꯇꯔꯂꯣꯀ꯭ꯌꯨꯇꯔ ꯑꯣꯏꯔꯤꯕ AK ꯃꯤꯁ꯭ꯔꯥꯅ ꯂꯨꯆꯤꯡꯕ ꯀꯥꯡꯕꯨ ꯑꯁꯤ ꯉꯔꯥꯡ ꯌꯧꯔꯛꯈꯤꯕꯅꯤ꯫ ꯃꯈꯣꯏꯅ ꯌꯧꯔꯛꯈ꯭ꯔꯕ ꯃꯇꯨꯡꯗ ꯇꯣꯉꯥꯟ ꯇꯣꯉꯥꯟꯕ ꯁ꯭ꯇꯦꯞ ꯈꯔꯗꯤ ꯄꯥꯏꯈꯠꯄ ꯍꯧꯕꯒꯤ ꯃꯃꯤ ꯃꯤꯌꯥꯝ ꯑꯗꯨꯃꯛ ꯎꯅꯔꯦ꯫ ꯑꯗꯨꯃꯛꯄꯨ ꯃꯈꯣꯏꯅ ꯌꯥꯝꯅ ꯀ꯭ꯌꯨꯔꯤꯌꯁ ꯑꯣꯏꯕ ꯃꯑꯣꯡꯗ ꯂꯥꯛꯁꯤꯜꯂꯛꯄ ꯑꯁꯤ ꯀꯔꯝ ꯀꯔꯝꯕ ꯅꯥꯀꯟꯗꯒꯤ, ꯀꯔꯝ ꯀꯔꯝꯕ ꯑꯦꯡꯒꯜꯗꯒꯤ ꯑꯩꯈꯣꯏꯅ ꯌꯦꯡꯕ ꯌꯥꯔꯤꯕꯒꯦ, ꯑꯗꯨꯒ ꯃꯈꯣꯏꯗꯒꯤ ꯀꯔꯝ ꯀꯔꯝꯕ ꯑꯦꯛꯁꯄꯦꯛꯇꯦꯁꯟ ꯑꯩꯈꯣꯏꯅ ꯇꯧꯕ ꯌꯥꯕꯒꯦ ꯍꯥꯏꯕꯅꯆꯤꯡꯕꯁꯤꯡ ꯑꯁꯤꯗ ꯌꯨꯝꯐꯝ ꯑꯣꯏꯔꯒ ꯉꯁꯤ ꯊꯝꯖꯔꯤꯕ ꯇꯣꯄꯤꯛ ꯑꯁꯤ The Curious Visit of MHA Envoys ꯍꯥꯏꯕ ꯍꯤꯔꯝ ꯑꯁꯤꯒꯤ ꯃꯇꯥꯡꯗꯅꯤ꯫ ꯍꯥꯏꯔꯤꯕ ꯍꯤꯔꯝ ꯑꯁꯤꯒꯤ ꯃꯇꯥꯡꯗ ꯃꯅꯨꯡ ꯍꯨꯠꯅ ꯈꯟꯅꯅꯕ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕ ꯑꯁꯤ ꯏꯍꯥꯟ ꯍꯥꯟꯕꯗ ꯑꯩꯒꯤ ꯍꯦꯛ ꯌꯦꯠ ꯊꯪꯕꯗ ꯐꯝꯕꯤꯔꯤꯕ ꯑꯁꯤ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯍꯥꯟꯅꯒꯤ ꯑꯦꯛꯇꯤꯡ ꯆꯦꯌꯔꯄꯔꯁꯟ ꯑꯣꯏꯕꯤꯔꯝꯕ ꯈꯥꯏꯗꯦꯝ ꯃꯅꯤꯅꯤ꯫ ꯑꯍꯥꯟꯕꯗ ꯑꯣꯖꯥꯕꯨ ꯇꯔꯥꯝꯅ ꯑꯣꯛꯆꯔꯤ꯫ ꯃꯊꯪꯗ ꯂꯦꯡꯁꯤꯟꯕꯤꯔꯤꯕ ꯑꯁꯤꯅ ꯐꯦꯗꯔꯦꯁꯟ ꯑꯣꯐ ꯁꯤꯚꯤꯜ ꯁꯣꯁꯥꯏꯇꯤ ꯃꯅꯤꯄꯨꯔꯒꯤ ꯁꯝꯅ ꯐꯣꯛꯁ ꯍꯥꯏꯅ ꯈꯪꯅꯔꯤꯕ ꯂꯨꯞ ꯑꯁꯤꯒꯤ ꯄ꯭ꯔꯁꯤꯗꯦꯟ ꯑꯣꯏꯕꯤꯔꯤꯕ TH ꯃꯅꯤꯍꯥꯔꯅꯤ꯫ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯌꯦꯠ ꯏꯊꯪ ꯊꯪꯕꯗ ꯂꯦꯡꯁꯤꯟꯕꯤꯔꯤꯕ ꯑꯁꯤꯅ ꯏꯝꯐꯥꯜꯗ ꯅꯨꯡꯊꯤꯜ ꯐꯣꯡꯕ ꯅꯨꯡꯇꯤꯒꯤ ꯄꯥꯎꯆꯦ, ꯏꯪꯂꯤꯁ ꯄꯥꯎꯆꯦ ꯏꯝꯐꯥꯜ ꯇꯥꯏꯝꯁꯀꯤ ꯑꯦꯗꯤꯇꯔ ꯑꯣꯏꯕꯤꯔꯤꯕ ꯔꯤꯡꯀꯨ ꯈꯨꯃꯨꯛꯆꯝꯅꯤ꯫ ꯑꯣꯖꯥꯕꯨꯁꯨ ꯇꯔꯥꯝꯅ ꯑꯣꯛꯆꯔꯤ꯫ ꯑꯩ ꯏꯍꯥꯟꯕ ꯋꯥꯐꯝꯁꯤ ꯑꯣꯖꯥ ꯃꯅꯤꯗ ꯂꯥꯛꯆꯒꯦ꯫ ꯑꯣꯖꯥ, ꯃꯔꯨꯑꯣꯏꯅ MHAꯒꯤ ꯃꯈꯣꯏꯒꯤ ꯑꯦꯟꯕꯣꯏ ꯂꯥꯛꯈꯤꯕꯒꯤ ꯃꯑꯣꯡꯁꯤ ꯃꯤꯌꯥꯝꯅ ꯌꯥꯝꯅ ꯍꯧꯖꯤꯛꯁꯤ ꯑꯩꯈꯣꯏꯒꯤ ꯇꯪꯗꯨ ꯂꯩꯇꯥꯗꯕꯒꯤ ꯐꯤꯕꯝ ꯑꯁꯤꯗ, ꯑꯗꯨꯒ ꯑꯃꯔꯣꯝꯗꯅ ꯑꯃꯨꯛ ꯍꯧꯈꯤꯕ ꯅꯨꯃꯤꯠ ꯅꯤꯅꯤꯒꯤ ꯃꯃꯥꯡꯗ ꯍꯥꯏꯕ ꯇꯥꯔꯦ, ꯉꯔꯥꯡ ꯐꯪꯕꯅꯤ ꯄꯥꯎꯗꯤ꯫ ꯃꯅꯤꯄꯨꯔꯒꯤ ꯂꯦꯖꯤꯁꯂꯦꯇꯔꯁꯤꯡ, ꯃꯔꯨꯑꯣꯏꯅ ꯂꯩꯉꯥꯛ ꯄꯥꯏꯕꯗ ꯌꯥꯎꯔꯤꯕ MLAꯁꯤꯡꯁꯤ ꯃꯈꯣꯏꯅ ꯁꯥꯏꯟ ꯇꯧꯔꯀꯥꯟꯗ ꯇꯣꯉꯥꯟ ꯇꯣꯉꯥꯟꯕ ꯔꯤꯖꯣꯂꯨꯁꯟ ꯃꯌꯥꯝ ꯑꯃ ꯂꯧꯔꯒ, ꯃꯗꯨꯒꯤ ꯃꯅꯨꯡꯗ ꯃꯅꯤꯄꯨꯔꯗ ꯂꯩꯔꯤꯕ, ꯍꯧꯖꯤꯛ ꯂꯩꯔꯤꯕ ꯁꯁꯄꯦꯟꯁꯟ ꯑꯣꯐ ꯑꯣꯄꯔꯦꯁꯟꯗ ꯂꯩꯔꯤꯕꯁꯤꯡ ꯑꯁꯤ 29 ꯐꯦꯕ꯭ꯔꯨꯋꯥꯔꯤꯗ ꯃꯈꯣꯏꯒꯤ ꯃꯇꯝ ꯂꯣꯏꯔꯒꯅꯤ, ꯃꯗꯨ ꯑꯦꯛꯁꯇꯦꯟ ꯇꯧꯗꯕ, ꯑꯗꯨꯒ ꯂꯣꯏꯅꯅ ꯇꯣꯉꯥꯟ ꯇꯣꯉꯥꯟꯕ ꯃꯈꯣꯏꯒꯤ ꯔꯤꯖꯣꯂꯨꯁꯟ ꯃꯌꯥꯝ ꯌꯥꯎꯈ꯭ꯔꯦ꯫ ꯃꯗꯨ ꯃꯈꯣꯏꯅ ꯁꯥꯏꯟ ꯇꯧꯔꯒ ꯊꯥꯗꯣꯔꯛꯑꯕ ꯃꯇꯨꯡꯗ, ꯍꯦꯛ ꯊꯥꯗꯣꯛꯈꯤꯕꯒ ꯉꯔꯥꯡꯁꯤ ꯑꯩꯈꯣꯏꯒꯤ MHAꯒꯤ ꯑꯦꯟꯚꯣꯏꯁꯤ ꯌꯧꯔꯛꯈ꯭ꯔꯦ꯫ ꯋꯥꯔꯤ ꯁꯥꯕꯁꯨ ꯍꯧꯈꯤꯕꯒꯤ ꯑꯗꯨꯝ ꯃꯌꯥꯝ ꯇꯥꯅꯔꯦ꯫ ꯑꯗꯨꯅ MHAꯒꯤ ꯑꯦꯟꯚꯣꯏꯁ, ꯃꯈꯣꯏ ꯑꯍꯨꯝꯅ ꯁꯥꯕ ꯑꯦꯟꯚꯣꯏꯁꯁꯤ ꯃꯁꯤ ꯂꯥꯛꯈꯤꯕꯒꯤ, ꯃꯁꯤ ꯑꯩꯈꯣꯏꯅ ꯀꯔꯣꯝꯗ ꯌꯦꯡꯕ ꯌꯥꯔꯤꯕꯒꯦ? ꯃꯔꯨ ꯑꯣꯏꯅ ꯑꯩꯈꯣꯏꯒꯤ ꯃꯅꯤꯄꯨꯔꯒꯤ, ꯍꯥꯏꯕꯗꯤ ꯃꯔꯨꯑꯣꯏꯅ ꯃꯩꯇꯩꯒꯤꯗꯃꯛꯇ ꯇꯣꯉꯥꯟ ꯇꯣꯉꯥꯟꯕ ꯗꯤꯃꯥꯟ ꯇꯥꯜꯂꯤꯕ ꯁ꯭ꯇꯦꯛꯍꯣꯜꯗꯔꯁꯤꯡꯒ ꯋꯥꯔꯤ ꯁꯥꯈꯤꯕꯒꯤ ꯃꯇꯥꯡꯁꯨ ꯑꯩꯈꯣꯏꯅ ꯊꯦꯡꯅꯔꯦ, ꯎꯔꯦ, ꯈꯪꯉꯦ꯫ ꯑꯗꯨꯅ ꯃꯈꯣꯏꯅ ꯂꯥꯛꯂꯤꯕ ꯑꯁꯤꯗ ꯑꯩꯈꯣꯏꯅ ꯀꯔꯤ ꯑꯦꯛꯁꯄꯦꯛ ꯇꯧꯕ ꯌꯥꯔꯤꯕꯒꯦ? ꯑꯗꯨꯒ ꯍꯧꯖꯤꯛ ꯍꯧꯖꯤꯛ ꯂꯩꯔꯤꯕ ꯏꯔꯥꯡ, ꯑꯗꯨꯒ ꯁꯤꯚꯤꯜ ꯋꯥꯔ ꯑꯃ ꯍꯦꯟꯅ ꯀꯟꯕ, ꯍꯦꯟꯅ ꯁꯥꯊꯤꯕ ꯁꯤꯚꯤꯜ ꯋꯥꯔ ꯑꯃ ꯊꯣꯔꯛꯀꯗ꯭ꯔꯥ ꯍꯥꯏꯅ ꯃꯤꯌꯥꯝꯅ ꯃꯤꯄꯥꯏꯅꯔꯤꯕ ꯑꯁꯤꯗꯒꯤ ꯀꯔꯝ ꯀꯔꯝꯕ ꯑꯩꯈꯣꯏꯅ ꯑꯦꯛꯁꯄꯦꯛꯇꯦꯁꯟ ꯇꯧꯕ ꯌꯥꯕꯒꯦ ꯍꯥꯏꯕꯗꯨ ꯊꯝꯕꯤꯌꯨ꯫ ꯍꯣꯏ, ꯃꯁꯤ ꯒꯚꯔꯟꯃꯦꯟꯠ ꯑꯣꯐ ꯏꯟꯗꯤꯌꯥꯅ ꯅꯤꯡꯁꯥ ꯊꯤꯕ ꯑꯃꯗꯤ ꯂꯩꯕ꯭ꯔꯥ ꯍꯥꯏꯅ ꯈꯜꯂꯤ꯫ ꯑꯗꯨꯃꯛꯄꯨ ꯆꯞ ꯆꯥꯕ ꯁ꯭ꯇꯦꯠ ꯑꯃꯗ ꯌꯦꯡꯕ ꯃꯤꯠꯌꯦꯡꯗꯨ ꯌꯦꯡꯕꯗꯤ ꯈꯔ ꯋꯥꯠꯄ꯭ꯔꯥ ꯍꯥꯏꯅ ꯈꯜꯂꯤ꯫ ꯑꯃꯤꯠ ꯁꯥꯍ ꯂꯥꯛꯄꯗꯤ ꯀꯩꯗꯧꯏ? ꯅꯠꯇ꯭ꯔꯒ ꯄ꯭ꯔꯥꯏꯝ ꯃꯤꯅꯤꯁꯇꯔꯒꯤ ꯑꯦꯟꯚꯣꯏ ꯑꯣꯏꯅ ꯑꯆꯧꯕ ꯀꯦꯕꯤꯅꯦꯠꯀꯤ ꯇꯤꯝ ꯑꯃ ꯂꯥꯛꯄꯒꯨꯝꯕꯒꯤ ꯋꯥ ꯅꯠꯇꯦ ꯍꯥꯏꯕ꯫ ꯃꯤꯌꯔ ꯕ꯭ꯌꯨꯔꯣꯀ꯭ꯔꯦꯠ ꯑꯣꯐꯤꯁꯤꯌꯦꯜ꯫ ꯑꯩꯅ ꯃꯤꯌꯔ ꯍꯥꯏꯔꯤꯕꯁꯤ ꯃꯣꯏꯒꯤ ꯄꯣꯖꯤꯁꯟꯕꯨꯗꯤ ꯆꯥꯎꯏꯀꯣ꯫ ꯕꯠ ꯃꯣꯏꯗꯒꯤꯗꯤ ꯑꯃꯤꯠ ꯁꯥꯍꯅ ꯍꯦꯜꯂꯤꯗꯅ꯫ ꯑꯃꯤꯠ ꯁꯥꯍ ꯂꯥꯛꯇꯦ, ꯄ꯭ꯔꯥꯏꯝ ꯃꯤꯅꯤꯁꯇꯔꯒꯤ ꯇꯣꯉꯥꯟꯕ ꯏꯃꯤꯁꯔꯤ ꯊꯥꯔꯛꯄ ꯅꯠꯇꯦ꯫ ꯅꯥꯒꯥ ꯅꯦꯒꯣꯁꯤꯌꯦꯁꯟꯒꯤ ꯇꯧꯔꯤꯕꯒꯤ ꯑꯗꯨꯒꯨꯝꯕ ꯏꯟꯇꯔꯂꯣꯀ꯭ꯌꯨꯇꯔ AK Mishra, as well as ꯁꯨꯒꯤꯁꯨ ꯑꯣꯏꯕ, ꯃꯥꯒ ꯏꯟꯇꯦꯂꯤꯖꯦꯟꯁ ꯕ꯭ꯌꯨꯔꯣꯒꯤ ꯅ꯭ꯌꯨ ꯗꯦꯜꯂꯤꯒꯤ ꯖꯣꯏꯟꯠ ꯗꯥꯏꯔꯦꯛꯇꯔꯒ, ꯏꯝꯐꯥꯜꯒꯤ, ꯃꯅꯤꯄꯨꯔꯒꯤ ꯖꯣꯏꯟꯠ ꯗꯥꯏꯔꯦꯛꯇꯔꯒ ꯃꯣꯏ ꯑꯍꯨꯝ ꯂꯥꯛꯄꯅꯦꯕ꯫ ꯁꯝ ꯑꯦꯖꯦꯟꯠ ꯈꯔ, ꯕ꯭ꯌꯨꯔꯣꯀ꯭ꯔꯦꯠ ꯑꯣꯐꯤꯁꯤꯌꯦꯜ ꯈꯔ ꯊꯥꯔꯛꯄꯅꯤ, ꯍꯥꯏꯐꯦꯠ ꯏꯔꯥꯡ ꯌꯦꯡꯉꯨꯆꯣ꯫ ꯃꯔꯝꯗꯤ ꯑꯔꯥꯝꯕꯥꯏ ꯇꯦꯡꯒꯣꯜ ꯀꯧꯕ ꯃꯣꯏ ꯅꯍꯥꯔꯣꯜꯒꯤ ꯂꯨꯞ ꯑꯃꯅ ꯃꯤ 60,000-70,000 ꯂꯩꯕ ꯑꯗꯨꯒꯨꯝꯕ ꯑꯁꯤꯅ ꯀꯔꯤꯒꯨꯝꯕ ꯈꯔ ꯂꯥꯡꯕ ꯈꯣꯠꯄꯒꯤ ꯃꯤꯅꯤꯁꯇꯔ ꯃꯌꯥꯝ, MLA ꯃꯌꯥꯝ ꯀꯧꯕꯒꯤ ꯋꯥꯁꯤ ꯄꯥꯎ ꯆꯥꯎꯅ ꯇꯥꯔꯦ꯫ ꯂꯣꯏꯅꯅ ꯃꯣꯏꯅ ꯑꯗꯨꯒꯨꯝꯕ ꯆꯪꯁꯤꯜꯂꯛꯄ ꯑꯗꯨꯅ ꯃꯔꯝ ꯑꯣꯏꯗꯨꯅ MLA ꯔꯨꯂꯤꯡꯒꯤ ꯑꯃꯁꯨꯡ ꯑꯇꯩ ꯑꯇꯩ ꯇꯧꯔꯒ ꯃꯣꯏ 34, 35ꯅ ꯃꯦꯃꯣꯔꯦꯟꯗꯝꯒꯤ ꯃꯑꯣꯡꯗ ꯆꯤꯊꯤ ꯑꯃ ꯍꯣꯝ ꯃꯤꯅꯤꯁꯇꯔꯗ ꯂꯩꯈ꯭ꯔꯦ, ꯉꯁꯥꯏ ꯍꯥꯏꯈꯤꯕꯗꯣ꯫ ꯁꯨ ꯑꯦꯕ꯭ꯔꯣꯒꯦꯠ ꯇꯧ, ꯑꯗꯨꯗꯒꯤ ꯀꯨꯀꯤ ꯃꯤꯂꯤꯇꯦꯟꯁꯤꯡꯒꯤ ꯃꯊꯛꯇ ꯑꯗꯨ ꯇꯧ, ꯃꯄꯥꯟꯗꯒꯤ ꯆꯪꯉꯛꯄꯁꯤꯡꯗ ꯑꯗꯨ ꯇꯧ ꯍꯥꯏꯕꯅꯆꯤꯡꯕ ꯃꯌꯥꯝ ꯑꯃ ꯑꯁꯤ ꯂꯩꯈ꯭ꯔꯦꯕ꯫ ꯑꯗꯨꯅ ꯑꯁꯤꯒꯨꯝꯕꯒꯤ ꯅꯍꯥꯟ ꯃꯈꯩ ꯇꯧꯒꯗꯕꯁꯤꯗ ꯃꯌꯥꯝꯁꯤ ꯂꯥꯎꯅꯍꯜꯂꯒ ꯑꯩꯈꯣꯏꯒꯤ ꯄ꯭ꯔꯖꯥꯁꯤꯡꯁꯨ ꯁ꯭ꯇꯦꯇꯁ ꯑꯁꯦ ꯃꯥꯅ ꯂꯩꯔꯤꯕ ꯁꯔꯀꯥꯔꯁꯤꯒꯤ ꯁꯛꯇꯥ ꯑꯁꯤꯗ ꯄ꯭ꯔꯖꯥꯁꯤꯡꯒꯤ ꯁ꯭ꯇꯦꯇꯁꯁꯨ ꯑꯩꯈꯣꯏꯁꯦ ꯍꯟꯊꯔꯨꯔꯦꯕ꯫ ꯄꯤꯛꯈ꯭ꯔꯕ ꯃꯦꯇꯔ ꯑꯃꯗ ꯍꯦꯛꯇ ꯆꯔꯥ ꯍꯦꯟꯗꯅ, ꯑꯗꯨꯗꯒꯤ ꯆꯤꯐ ꯃꯤꯅꯤꯁꯇꯔꯅ ꯅꯝꯗꯅ ꯃꯥꯅ ꯂꯅꯥꯏ ꯄꯤꯊꯣꯛꯈꯤꯕ ꯍꯥꯏꯇꯥꯔꯦ, ꯒꯚꯔꯟꯃꯦꯟꯠꯅ ꯄꯤꯊꯣꯛꯄ, ꯌꯨꯅꯤꯐꯥꯏꯠ ꯀꯃꯥꯟꯒꯤ ꯆꯤꯌꯔꯃꯦꯟꯗꯨꯁꯨ ꯗꯦꯜꯂꯤꯅ ꯃꯗꯨ ꯃꯉꯣꯟꯗ ꯄꯤꯕꯤꯌꯨ ꯍꯥꯏꯅ, including one of the senior most minister ꯑꯃ ꯐꯥꯎꯕ ꯌꯥꯎꯅ ꯃꯥꯅ ꯄꯤꯊꯣꯛꯈꯤꯕ ꯄꯣꯠ ꯑꯗꯨꯕꯨ ꯃꯉꯣꯟꯗ ꯄꯤꯕꯤꯌꯨ ꯍꯥꯏꯅ ꯀꯅꯥꯗ ꯍꯥꯏꯔꯤꯕꯅꯣꯅꯤ? ꯑꯁꯨꯛ ꯌꯥꯝꯅ ꯍꯟꯊꯕ ꯊꯥꯛꯇ ꯑꯩꯈꯣꯏꯁꯤ ꯐꯥꯒꯤ ꯖꯨꯒꯥꯏꯒꯤ ꯃꯑꯣꯡꯗ ꯂꯩꯔꯕꯅꯦꯕ꯫ ꯑꯗꯨꯗ ꯑꯩꯈꯣꯏꯒꯤ ꯂꯣ ꯈꯪꯕ, ꯂꯣꯐꯨꯜ ꯁꯤꯇꯤꯖꯦꯟꯅꯤ, ꯁꯦꯅꯤꯌꯔ ꯁꯤꯇꯤꯖꯦꯟꯅꯤ ꯀꯥꯏꯅ ꯂꯩꯔꯤꯕ ꯑꯩꯈꯣꯏꯁꯤ ꯏꯀꯥꯏꯅꯤꯡꯉꯥꯏ ꯑꯣꯏꯔꯕꯅꯦꯕ꯫ ꯄꯨꯔꯥ ꯐꯥꯒꯤꯅꯦꯕ ꯁꯤ꯫ ꯑꯗꯨꯅ ꯁꯤꯒꯨꯝꯕꯒꯤ ꯐꯤꯕꯝꯗ ꯂꯩꯕꯁꯤꯗ ꯈꯥꯡꯕ ꯌꯥꯔꯛꯇꯗꯅ ꯄ꯭ꯔꯖꯥꯅ ꯅꯍꯥꯟ ꯃꯈꯩ ꯏꯝꯄꯦꯛꯇ ꯑꯇꯩ ꯑꯇꯩꯗ ꯅꯩꯅꯕ, ꯂꯥꯎꯔꯤꯕ, ꯈꯣꯡꯉꯤꯕ ꯃꯌꯥꯝꯗꯨꯒꯤ ꯐꯣꯜꯅꯦꯅ ꯍꯥꯏꯅꯤꯡꯉꯤ꯫ ꯑꯩꯈꯣꯏꯅ ꯅꯍꯥꯟꯈꯩ ꯉꯥꯡꯈꯤꯕꯗꯣ, ꯃꯗꯨ ꯋꯥꯊꯤ ꯋꯥꯔꯦꯝ ꯉꯥꯡꯕ ꯍꯥꯏꯅ ꯀꯅꯥꯒꯨꯝꯕꯅ ꯍꯥꯏꯗꯅ ꯍꯧꯖꯤꯛ ꯂꯥꯛꯑꯦꯗꯅ꯫ ꯗꯥꯏꯔꯦꯛ ꯑꯃꯤꯠ ꯁꯥꯍꯃꯛꯇꯤ ꯂꯥꯛꯇꯦ, ꯃꯥꯒꯤ ꯃꯤ ꯊꯥꯕ ꯍꯧꯔꯛꯑꯦꯗꯅ꯫ ꯀꯩꯅꯣ ꯌꯦꯡꯁꯤꯜꯂꯨꯔꯣ, ꯌꯥꯝ ꯁꯥꯎꯔꯕ꯭ꯔꯥ, ꯌꯥꯝ ꯅꯥꯇꯩ ꯆꯥꯗ꯭ꯔꯕ꯭ꯔꯥ, ꯃꯤꯁꯦ ꯄꯪꯁꯤꯗ ꯁꯤꯔꯕ꯭ꯔꯥ, ꯀꯔꯝ ꯇꯧꯋꯦꯅ ꯊꯥꯔꯛꯑꯦꯕ꯫ ꯑꯗꯨꯒꯤꯗꯤ ꯅꯨꯡꯉꯥꯏ ꯑꯃꯔꯣꯝꯗ꯫ ꯑꯗꯨꯕꯨ ꯗꯥꯏꯔꯦꯛ ꯑꯃꯤꯠ ꯁꯥꯍꯒꯨꯝꯕ ꯂꯥꯛꯇꯅ ꯑꯇꯩ ꯁ꯭ꯇꯦꯠꯇ ꯑꯣꯏꯌꯨꯅꯦ, UPꯗ ꯑꯣꯏꯌꯨ, ꯕꯦꯡꯒꯣꯜꯗ ꯑꯣꯏꯌꯨ, ꯃꯟꯇ꯭ꯔꯤ ꯑꯍꯨꯝ ꯃꯔꯤ, ꯇꯥꯃꯤꯜ ꯅꯥꯗꯨꯗ ꯑꯣꯏꯌꯨ, ꯃꯣꯏ ꯃꯉꯥ ꯇꯔꯨꯛꯀ ꯍꯥꯏꯖꯤꯜꯂꯣꯏꯗ꯭ꯔꯣ ꯀꯦꯕꯤꯅꯦꯠ? ꯑꯗꯣ ꯑꯩꯈꯣꯏ ꯁꯤꯗꯗꯤ ꯌꯥꯝꯅ ꯍꯟꯊꯅ ꯈꯜꯂꯤ ꯅꯠꯇ꯭ꯔꯣ? ꯑꯩꯈꯣꯏꯅ AK ꯃꯤꯁ꯭ꯔꯥꯒꯨꯝꯕ ꯃꯥꯕꯨ ꯄꯥꯔꯁꯣꯅꯦꯜ ꯑꯩ ꯍꯨꯟꯕ ꯅꯠꯇꯦ꯫ ꯂꯥꯛꯏꯕ ꯃꯣꯏ ꯑꯍꯨꯝ ꯂꯥꯛꯏꯁꯤꯗꯤ ꯑꯩ ꯃꯁꯤꯗꯤ ꯃꯣꯏ ꯇꯨꯔꯤꯁ ꯑꯣꯏꯅ ꯂꯝ ꯀꯣꯏꯕ ꯂꯥꯛꯄꯒ ꯆꯞ ꯃꯥꯟꯅꯅ ꯂꯧꯖꯩ꯫ ꯃꯔꯝꯗꯤ ꯃꯃꯥꯡꯗꯁꯨ ꯃꯤꯁ꯭ꯔꯥꯁꯤ ꯃꯣꯏ ꯑꯅꯤ ꯇꯧꯔꯒ ꯁꯨꯃꯥꯏꯅ ꯇꯧꯗꯅ ꯅꯨꯡꯗꯥꯡꯗ ꯂꯦꯟꯗꯤꯡ ꯇꯧꯔꯀꯥꯟꯗ ꯑꯃꯨꯛ ꯆꯨꯔꯆꯥꯟꯄꯨꯔꯗ ꯆꯠꯈ꯭ꯔ ꯑꯗꯨꯝ ꯍꯟꯕ ꯍꯟꯗꯕꯒꯤ ꯄꯥꯎꯁꯤ ꯇꯥꯈꯤꯗꯕ ꯑꯃ ꯂꯩꯔꯦ꯫ ꯊꯥ ꯊꯥ ꯑꯃꯅꯤ ꯃꯃꯥꯡꯗ꯫ ꯑꯗꯣ ꯉꯔꯥꯡꯁꯨ ꯑꯃꯨꯛ ꯂꯥꯛꯏꯁꯤ ꯅꯨꯡꯗꯥꯡꯗꯅꯤ ꯃꯣꯏꯅ ꯂꯥꯛꯏꯁꯦ, ꯅꯨꯡꯗꯥꯡ ꯋꯥꯏꯔꯝꯁꯤꯗ ꯂꯦꯟ ꯇꯧꯔꯕꯅꯤ ꯃꯣꯏ ꯑꯍꯨꯝꯅꯤ ꯂꯥꯛꯏꯁꯤ꯫ ꯑꯗꯨ ꯃꯣꯏꯅ ꯂꯥꯛꯏꯁꯤ ꯑꯩꯒꯤ ꯑꯣꯕꯖꯔꯕꯦꯁꯟꯗ ꯉꯁꯥꯏ ATꯅ, ꯑꯔꯥꯝꯕꯥꯏ ꯇꯦꯡꯒꯣꯜꯅ MLA ꯃꯌꯥꯝꯁꯤ ꯀꯧꯔꯀꯥꯟꯗ ꯃꯌꯥꯝ ꯃꯃꯥꯡꯁꯤꯗ ꯑꯩꯈꯣꯏ ꯄꯕ꯭ꯂꯤꯛ ꯃꯤꯇꯤꯡ ꯑꯣꯏꯅ ꯇꯧꯔꯀꯥꯟꯗ ꯅꯣꯏꯁꯦ ꯃꯌꯥꯝꯒꯤ ꯂꯩꯕꯥꯛꯁꯤꯒꯤ ꯑꯣꯏꯕ ꯀꯩꯅꯣꯝꯃ ꯂꯧꯁꯦ ꯍꯥꯏꯁꯤꯗ ꯃꯈꯣꯏꯁꯤ ꯀꯔꯤ, ꯑꯃꯤꯠ ꯁꯥꯍꯅ ꯅꯣꯏꯁꯤ ꯀꯔꯤ, ꯃꯣꯏꯗꯨ ꯀꯔꯤ ꯄꯣꯖꯤꯁꯟꯅꯣ ꯌꯦꯡꯉꯨꯁꯨ ꯀꯥꯏꯅ ꯊꯥꯔꯛꯄ ꯃꯥꯜꯂꯤ꯫ ꯁꯣꯂꯨꯁꯟꯒꯤ ꯊꯥꯔꯛꯄ ꯅꯠꯇꯕ꯫ ꯀꯨꯝꯍꯩ ꯌꯦꯡꯕ꯫ ꯀꯨꯝꯍꯩ ꯌꯦꯡꯕ ꯌꯦꯡꯉꯨꯁꯨ ꯀꯥꯏꯅ꯫ ꯑꯗꯨꯅ ꯃꯈꯣꯏꯅ ꯂꯥꯛꯄꯁꯤ ꯑꯩꯈꯣꯏ ꯄꯦꯟꯅꯤꯡꯉꯥꯏ ꯑꯣꯏꯗꯦ꯫ ꯄꯦꯟꯅꯤꯡꯉꯥꯏ ꯑꯣꯏꯗꯦ ꯍꯥꯏꯕ ꯇꯥꯔꯒꯗꯤ ꯃꯈꯣꯏꯅ ꯍꯦꯛ ꯂꯥꯛꯄꯒꯤ AT ꯎꯅꯔꯤꯁꯤ ꯀꯔꯤꯒꯤꯅꯣ ꯍꯥꯏꯕ ꯀꯣꯏꯁꯟ ꯑꯃ ꯊꯣꯛꯏ꯫ ꯀꯩꯅꯣ ꯈꯛꯇꯪ ꯎꯅꯕꯁꯤ ꯀꯔꯤꯒꯤꯅꯣ ꯁꯤꯅꯦꯕ꯫ ꯂꯩꯔꯤꯕ ꯃꯌꯥꯝ ꯇꯣꯉꯥꯟ ꯇꯣꯉꯥꯟꯕ ꯂꯩꯔꯤꯕ ATꯁꯤꯗꯤ ꯑꯩꯈꯣꯏꯅ ꯃꯈꯣꯏꯗꯤ ꯗꯤꯐꯦꯟꯁ ꯇꯧꯅꯦꯅ ꯈꯨꯠꯂꯥꯏ ꯄꯥꯏꯔꯒ, ꯈꯨꯠꯇ ꯈꯨꯠꯂꯥꯏ ꯄꯥꯏꯔꯒ ꯆꯠꯂꯤꯅꯤ꯫ ꯄꯣꯂꯤꯇꯤꯀꯦꯜꯂꯤ ꯈꯔ ꯋꯥꯠꯂꯤꯕꯅꯦꯕ꯫ ꯄꯣꯂꯤꯇꯤꯀꯦꯜꯂꯤ ꯇꯧꯕ CSO ꯃꯌꯥꯝꯁꯨ ꯂꯩꯔꯤꯑꯕ꯫ ꯁꯤ ꯎꯅꯗꯗꯅ AT Arambai ꯇꯦꯡꯒꯣꯜꯁꯤꯅ ꯀꯧꯔꯕꯅꯤꯅ ꯃꯈꯣꯏ ꯗꯥꯏꯔꯦꯛ ꯍꯥꯟꯅ ꯎꯅꯔꯤꯁꯤ, ꯑꯁꯤꯒꯤ ꯅꯨꯡꯒꯤ ꯑꯣꯏꯕꯁꯤ ꯃꯣꯏ ꯎꯅꯕꯤꯅꯨ ꯍꯥꯏꯔꯤꯔꯥ, ꯃꯈꯣꯏꯒꯤ ꯏꯊꯤꯛꯁꯨ ꯍꯥꯏꯔꯤꯔꯥ, ꯅꯠꯇ꯭ꯔꯒ ꯂꯥꯛꯀꯗꯧꯔꯤꯕ MP ꯔꯥꯖ꯭ꯌ ꯁꯚꯥ, ꯀꯩꯅꯣꯒꯤ, ꯔꯥꯖ꯭ꯌ ꯁꯚꯥꯒꯤ ꯀꯔꯤꯒꯤ, ꯄꯥꯔꯂꯥꯃꯦꯟꯠꯀꯤ ꯀꯔꯤꯒꯤ ꯏꯂꯦꯛꯁꯟ ꯂꯥꯛꯄꯁꯤꯗ ꯗꯕꯜ ꯏꯟꯖꯤꯟ ꯂꯩꯕꯅꯤꯅ ꯁꯨꯃꯥꯏꯅ ꯇꯧꯈ꯭ꯔꯒꯗꯤ ꯃꯌꯥꯝꯒꯤ ꯐꯤꯔꯦꯞ ꯂꯧꯕꯁꯤꯗꯤ BJPꯒꯤ ꯑꯦꯒꯦꯟꯁꯇ ꯃꯁꯤ ꯂꯥꯎꯔꯤꯁꯤꯗꯤ ꯃꯅꯤꯄꯨꯔꯒꯤ ꯄ꯭ꯔꯖꯥ ꯃꯌꯥꯝꯅ ꯂꯥꯎꯔꯤꯁꯦ꯫ ꯑꯦꯅꯤ ꯃꯤꯁꯤ ꯐꯒꯦꯔꯥ ꯐꯔꯣꯏꯔꯥ, BJP ꯄꯥꯏꯔꯤꯕꯅꯤꯅ, ꯑꯥꯗꯁꯨ BJP ꯄꯥꯏꯕ, ꯃꯅꯤꯄꯨꯔꯗꯁꯨ BJP ꯄꯥꯏꯕꯅꯤꯅ, BJP ꯒꯣꯔꯃꯦꯟꯁꯤꯅ ꯃꯅꯤꯄꯨꯔꯗ ꯀꯔꯤꯝ ꯇꯧꯕꯤꯗꯦ ꯍꯥꯏꯔꯕꯅꯤ, BJPꯁꯤ ꯑꯗꯨꯛꯀꯤ ꯃꯇꯤꯛ ꯁꯥꯎꯔꯤꯕꯅꯦꯕ꯫ ꯑꯗꯨꯅ ꯂꯥꯛꯀꯗꯧꯔꯤꯕꯁꯤꯗ BJPꯒꯤ ꯄꯣꯖꯤꯁꯟ ꯐꯖꯔꯣꯏꯗꯕꯅ ꯃꯔꯝ ꯑꯣꯏꯔꯀꯥꯟꯗ ꯃꯈꯣꯏꯁꯤ ꯊꯦꯝꯖꯤꯜꯂꯀꯥꯟꯗ ꯀꯩꯅꯣ ꯀꯩꯅꯣ ꯌꯥꯅꯕꯒꯤ ꯁ꯭ꯇꯦꯞꯇ ꯂꯥꯛꯏꯔꯥ, ꯀꯔꯤꯗꯧꯕ ꯂꯥꯛꯏꯅꯣ ꯍꯥꯏꯕꯁꯤꯃ ꯑꯩ ꯃꯁꯤꯃ ꯆꯃꯝꯅꯩ꯫ ꯑꯗꯨꯅ ꯃꯈꯣꯏꯅ ꯂꯥꯛꯄ ꯍꯥꯏꯁꯦ ꯑꯩ ꯊꯣꯏꯅ ꯀꯩꯅꯣ ꯇꯧꯅꯤꯡꯉꯥꯏ ꯂꯩꯇꯦ꯫ ꯊꯣꯏꯅ ꯃꯈꯣꯏꯗ ꯁꯤꯃ ꯇꯧꯔꯝꯒꯅꯤ, ꯃꯈꯣꯏꯅ ꯁꯤꯃ ꯁꯣꯂꯨꯁꯟ ꯄꯨꯔꯛꯅꯕ ꯁꯤꯃ ꯂꯥꯎꯔꯝꯒꯅꯤ, ꯑꯗꯨ ꯇꯧꯔꯝꯒꯅꯤ ꯍꯥꯏꯕꯒꯤ ꯀꯩꯅꯣ ꯂꯩꯇꯦ꯫ ꯃꯈꯣꯏꯅ ꯁꯣꯂꯨꯁꯟ ꯄꯨꯔꯛꯁꯤ, ꯄꯤꯁ ꯄꯨꯔꯛꯁꯤ ꯍꯥꯏꯕ ꯇꯥꯔꯒꯗꯤ ꯃꯅꯤꯄꯨꯔꯗ ꯂꯩꯕ CSOꯁꯤꯡꯁꯤ ꯏꯟꯗꯤꯌꯥ ꯒꯣꯔꯃꯦꯟꯒ ꯃꯅꯤꯄꯨꯔ ꯒꯣꯔꯃꯦꯟꯒ ꯍꯧꯔꯒ ꯇ꯭ꯔꯥꯏ ꯇꯣꯛ ꯇꯧꯕꯗ ꯀꯔꯤ ꯀꯥꯏꯒꯦ? ꯑꯗꯨꯒꯤ ꯏꯟꯚꯥꯏꯠ ꯉꯁꯤꯐꯥꯎ ꯇꯧꯗ꯭ꯔꯤꯁꯤ ꯀꯔꯤꯒꯤꯅꯣ? ꯀꯨꯀꯤꯒꯤꯗꯤ ꯗꯔꯀꯥꯔ ꯂꯩꯇꯦꯀꯣ꯫ ꯃꯁꯤꯗ ꯑꯩ ꯑꯗꯨꯝ ꯑꯇꯣꯞꯄ ꯗꯣꯃꯦꯟꯗꯁꯨ ꯑꯗꯨꯝ ꯍꯥꯏꯔꯕꯅꯤ꯫ ꯀꯨꯀꯤꯒ ꯏꯟꯗꯤꯌꯥ ꯒꯣꯔꯃꯦꯟꯒ ꯋꯥꯔꯤ ꯁꯥꯟꯅꯕꯒꯤ ꯗꯔꯀꯥꯔ ꯂꯩꯇꯦ꯫ ꯃꯣꯏ ꯃꯅꯤꯄꯨꯔꯁꯤꯗ ꯃꯈꯣꯏꯒꯤ ꯊꯣꯏꯗꯣꯛꯄ ꯔꯥꯏꯠ ꯂꯩꯇꯦ ꯑꯗꯨꯅ ꯑꯗꯨꯝ ꯑꯈꯪ ꯑꯍꯩ ꯃꯌꯥꯝꯅꯁꯨ ꯍꯥꯏꯅꯔꯦ꯫ ꯑꯩꯈꯣꯏꯅꯁꯨ ꯑꯗꯨꯝ ꯍꯥꯏꯖꯔꯦ ꯀꯨꯀꯤꯒꯗꯤ꯫ ꯍꯧꯖꯤꯛ ꯄ꯭ꯔꯣꯕ꯭ꯂꯦꯝ ꯑꯣꯏꯔꯤꯕ, ꯋꯥꯔꯤꯕ, ꯅꯪꯉꯤꯕ, ꯄꯦꯟꯗ꯭ꯔꯤꯁꯤꯗꯤ ꯑꯩꯈꯣꯏ ꯃꯔꯨꯑꯣꯏꯅ ꯇꯝꯄꯥꯛꯇ ꯂꯩꯕ ꯃꯩꯇꯩ, ꯑꯗꯨꯒ ꯂꯣꯏꯅꯅ ꯏꯟꯗꯤꯖꯤꯅꯁ ꯑꯣꯏꯔꯤꯕ ꯑꯩꯈꯣꯏꯒꯤ ꯇꯣꯉꯥꯟ ꯇꯣꯉꯥꯟꯕ ꯏꯆꯤꯟ ꯏꯅꯥꯎ ꯀꯥꯡꯂꯨꯞꯁꯤꯡꯁꯤꯅꯦꯕ꯫ ꯁꯤꯒ ꯃꯣꯏꯒ ꯏꯟꯗꯤꯌꯥ ꯒꯣꯔꯃꯦꯟꯒ ꯑꯩꯈꯣꯏ ꯋꯥꯔꯤ ꯁꯥꯟꯅꯐꯝ ꯊꯣꯛꯑꯦ ꯁꯤꯅꯤꯗ꯫ ꯑꯗꯨꯗ ꯏꯟꯚꯥꯏꯠ ꯇꯧꯔꯛꯇꯗꯅ ꯅꯍꯥꯟ ATꯅ ꯁꯨꯃꯥꯏꯅ ꯇꯧꯗꯅ ꯃꯅꯤꯄꯨꯔꯒꯤ MLA, MP ꯃꯌꯥꯝ ꯑꯃ ꯀꯧꯔꯦ, ꯑꯣꯄꯟ ꯗꯥꯏꯂꯣꯒ ꯇꯧꯗꯣꯔꯦ ꯇꯧꯔꯀꯥꯟꯗ ꯃꯈꯣꯏꯅ ꯍꯦꯛꯇ ꯁꯤꯒꯤ ꯃꯥꯟꯕ, ꯍꯪꯕ ꯂꯥꯛꯄ ꯃꯥꯟꯕ, ꯑꯗꯨꯒ ꯗꯥꯏꯔꯦꯛ ꯂꯥꯛꯑꯀꯥꯟꯗ ATꯒ ꯎꯅꯔꯤꯕꯁꯤꯗꯤ ꯃꯁꯤꯒꯤ ꯅꯨꯡꯒꯤ ꯑꯣꯏꯕ ꯑꯥꯔꯊꯁꯦ ꯃꯈꯣꯏ ꯆꯪꯖꯔꯤꯔ ꯁꯤꯅꯤꯗ, ATꯗ ꯇꯧꯕꯤꯅꯣꯅ ꯃꯈꯨꯠ ꯅꯣꯟꯗꯣꯏꯔ ꯀꯩꯗꯧꯗꯣꯏꯅꯣ ꯍꯥꯏꯕ ꯁꯤꯒꯤ ꯀꯣꯏꯁꯟꯁꯤꯃ ꯂꯩ꯫ ꯑꯗꯨꯅ AT ꯈꯛꯇꯅ ꯂꯦꯞꯄꯁꯨ ꯍꯌꯦꯡ ꯌꯥꯔꯣꯏ꯫ ꯍꯧꯖꯤꯛ ꯃꯌꯥꯝꯅ ꯍꯧꯖꯤꯛ ꯄꯦꯜꯂꯤꯁꯤꯗꯤ ꯂꯣꯏꯅꯃꯛ ꯀꯧꯊꯣꯛꯑꯀꯥꯟꯗ ꯑꯩꯈꯣꯏ MLA ꯑꯣꯏꯕꯤꯔꯤꯕꯁꯤꯡ, ꯃꯟꯇ꯭ꯔꯤ ꯑꯣꯏꯕꯤꯔꯤꯕꯁꯤꯡ, ꯁꯤꯒꯤ ꯍꯧꯖꯤꯛ ꯂꯩꯔꯤꯕ ꯁꯤꯆꯨꯋꯦꯁꯟꯁꯤꯗ ꯅꯈꯣꯏꯒꯤ ꯀꯔꯤ ꯐꯤꯔꯦꯞꯅꯣ ꯃꯗꯨ ꯃꯌꯥꯝ ꯃꯃꯥꯡꯗ ꯐꯣꯡꯗꯣꯛꯄꯤꯌꯨ ꯁꯤꯗꯅꯦꯕ ꯃꯌꯥꯝꯅ ꯍꯌꯦꯡ ꯀꯧꯔꯤꯁꯤꯗꯤ꯫ ꯁꯤꯗꯩꯁꯤꯗ ꯃꯣꯏ ꯀꯧꯔꯒ ꯐꯥꯠꯄ ꯇꯨꯞꯄ ꯐꯨꯕ, ꯃꯈꯣꯏ ꯕꯣꯏꯀꯣꯠ ꯇꯧꯕꯒꯤ ꯋꯥꯐꯝ ꯅꯠꯇꯦꯕ꯫ ꯃꯦꯒꯤ 3ꯒꯤ ꯏꯔꯥꯡꯁꯤ ꯍꯧꯔꯛꯄ ꯃꯇꯝꯗꯒꯤ ꯍꯧꯔꯒ ꯊꯥ 8ꯒ ꯅꯨꯃꯤꯠ 10ꯒ ꯉꯁꯤ 20ꯃꯨꯛ ꯁꯨꯔꯝꯃꯅꯤ꯫ ꯅꯨꯃꯤꯠ 20ꯃꯨꯛꯁꯤꯗ ꯉꯁꯥꯏꯒꯤ ꯂꯩꯔꯤꯕ ꯑꯩꯈꯣꯏꯒꯤ ꯃꯤꯅꯤꯁꯇꯔ, MLAꯁꯤꯡꯁꯤꯒꯤ ꯑꯄꯨꯟꯕ ꯃꯤꯐꯝ ꯑꯃꯠꯇ ꯑꯩꯈꯣꯏ ꯎꯈꯤꯗꯦ꯫ ꯑꯣꯄꯣꯖꯤꯁꯟ ꯄꯥꯔꯇꯤꯒꯤ ꯈꯛ ꯅꯠꯇꯅ ꯔꯨꯂꯤꯡ ꯄꯥꯔꯇꯤꯗ ꯂꯩꯔꯤꯕ ꯉꯁꯥꯏꯒꯤ MLAꯁꯤꯡꯁꯤꯒꯤ ꯃꯤꯐꯝ, ꯃꯤꯅꯤꯁꯇꯔꯁꯤꯡꯁꯤꯒꯤ ꯑꯄꯨꯟꯕ ꯃꯤꯐꯝ, ꯑꯄꯨꯟꯕ ꯀꯂꯦꯛꯇꯤꯞ ꯗꯤꯁꯤꯖꯟꯒꯤ ꯋꯥꯐꯝ ꯑꯝꯇ ꯑꯩꯈꯣꯏ ꯇꯥꯈꯤꯗꯦ꯫ ꯑꯗꯨꯕꯨ ꯀꯔꯤꯒꯨꯝꯕ ꯃꯇꯝꯗ ꯃꯁꯥ ꯃꯁꯥꯒꯤ ꯑꯥꯎꯟ ꯏꯅꯤꯁꯤꯌꯦꯇꯤꯞꯇ MLA ꯈꯔꯅ ꯂꯥꯟ ꯀꯥꯞꯄ ꯆꯠꯂꯤ ꯍꯥꯏꯕ ꯇꯥꯈꯤ꯫ ꯃꯥꯒꯤ ꯅꯣꯡꯃꯩ ꯄꯨꯗꯅ ꯈꯣꯠꯇꯅ, ꯍꯥꯏꯗꯤ ꯏꯁꯀꯣꯔꯠꯅ ꯄꯥꯏꯕ ꯅꯣꯡꯃꯩ ꯄꯨꯗꯅ ꯈꯣꯠꯇꯅ ꯄꯦꯔꯤꯐꯦꯔꯤꯗ ꯂꯥꯟ ꯀꯥꯞꯅꯔꯤꯗꯨꯗ ꯆꯠꯂꯤ ꯍꯥꯏꯕ ꯇꯥꯏ꯫ ꯑꯗꯒꯤ ꯑꯗꯨꯒꯨꯝꯕ ꯈꯔꯗꯤ ꯇꯥꯈꯤꯕ ꯂꯩ꯫ ꯑꯗꯨꯒ MLA ꯈꯔꯅ ꯃꯥꯒꯤ ꯃꯐꯝꯗ ꯑꯩꯈꯣꯏꯒꯤ ꯀꯩꯅꯣꯒꯤ, ꯑꯩꯈꯣꯏꯒꯤ ꯃꯩꯇꯩꯒꯤ ꯚꯣꯂꯟꯇꯤꯌꯔꯁꯤꯡꯗ ꯁꯄꯣꯔꯠ ꯇꯧꯕꯒꯤ ꯄꯣꯠ, ꯃꯁꯤ ꯑꯩꯈꯣꯏ ꯑꯗꯨꯝ ꯑꯣꯄꯟ ꯁꯤꯀ꯭ꯔꯦꯠꯅꯤ ꯍꯥꯏꯅꯔꯒ ꯂꯥꯛꯑꯕ ꯄꯣꯠꯅꯤ꯫ ꯑꯁꯤꯒꯨꯝꯕ ꯉꯥꯛꯇ ꯇꯥꯈꯤ꯫ ꯑꯗꯨꯕꯨ MLA ꯅꯠꯇ꯭ꯔꯒ ꯃꯤꯅꯤꯁꯇꯔꯁꯤꯡꯁꯤꯒꯤ ꯑꯄꯨꯟꯕ ꯑꯩꯈꯣꯏ ꯀꯔꯤ ꯇꯧꯁꯤꯒꯦ, ꯏꯔꯥꯡꯁꯤꯅ ꯁꯤ ꯌꯧꯔꯒꯗꯤ ꯀꯌꯥꯝ ꯁꯥꯡꯊꯈꯤꯅꯤ, ꯀꯌꯥꯝ ꯀꯃꯥꯏꯅ ꯂꯣꯏꯁꯤꯟꯒꯅꯤ ꯍꯥꯏꯕꯒꯤ ꯈꯟꯅꯕ ꯑꯝꯇ ꯇꯥꯈꯤꯗꯦ ꯍꯥꯏꯇꯥꯔꯦ꯫ ꯑꯗꯣ ꯃꯗꯨ ꯇꯥꯗꯕꯗꯨꯗ ꯍꯟꯗꯛꯀꯤꯁꯤꯗ ꯑꯩꯅ ꯑꯍꯥꯟꯕ ꯑꯇꯩ ꯑꯇꯩ ꯍꯥꯏꯖꯗ꯭ꯔꯤꯉꯩꯗ ꯌꯥꯝ ꯅꯨꯡꯉꯥꯏꯕ ꯑꯃꯅ, ꯑꯔꯥꯝꯕꯥꯏ ꯇꯦꯡꯒꯣꯜꯁꯤ ꯑꯩꯈꯣꯏꯅ ꯇꯥꯖꯕꯗ ꯃꯣꯏꯒꯤꯁꯤ ꯑꯩꯈꯣꯏꯗꯤ ꯂꯤꯗꯔꯁꯤꯞ ꯂꯩꯇꯦ ꯀꯥꯏꯅ ꯍꯥꯏꯕꯁꯨ ꯍꯥꯏ꯫ ꯑꯗꯨꯒ ꯑꯔꯥꯝꯕꯥꯏ ꯇꯦꯡꯒꯣꯜꯅ ꯂꯧꯔꯤꯕ ꯊꯧꯗꯥꯡ ꯑꯩꯈꯣꯏ ꯄꯨꯝꯅꯃꯛꯅ ꯈꯪꯉꯤ, ꯂꯣꯏꯅ ꯑꯗꯨꯝ ꯃꯩꯇꯩꯁꯤꯡꯁꯤꯅ ꯋꯥꯕ ꯃꯇꯝꯗ ꯃꯣꯏꯅ ꯂꯧꯕ꯫ ꯑꯔꯥꯝꯕꯥꯏ ꯇꯦꯡꯒꯣꯜ ꯍꯥꯏꯕꯗꯨꯗꯤ ꯃꯤꯄꯨꯝ ꯈꯨꯗꯤꯡꯃꯛ ꯍꯦꯛꯇ ꯑꯩ ꯂꯩꯕꯥꯛ ꯀꯟꯅꯤꯡꯉꯗꯤ ꯑꯔꯥꯝꯕꯥꯏ ꯇꯦꯡꯒꯣꯜ ꯍꯥꯏꯅ ꯑꯗꯨꯝ ꯌꯥꯎꯈꯤꯕꯁꯨ ꯑꯗꯨꯝ ꯄꯪꯌꯥꯎ ꯌꯥꯎꯋꯤ ꯍꯥꯏꯇꯥꯔꯦ꯫ ꯑꯗꯨꯕꯨ ꯃꯣꯏꯅ ꯍꯟꯗꯛ ꯑꯁꯥꯎꯕꯒꯤ ꯄꯟꯈꯩ ꯂꯥꯟꯕ ꯃꯥꯟꯕ ꯃꯑꯣꯡ ꯑꯃꯈꯛꯇ ꯃꯅꯤꯄꯨꯔꯁꯤ ꯍꯧꯖꯤꯛ ꯃꯩꯇꯩ ꯑꯩꯈꯣꯏꯒꯤ ꯁꯤꯚꯤꯂꯤꯌꯟꯁꯤꯡ ꯍꯥꯠꯂꯛꯄ, ꯑꯗꯒꯤ ꯖꯅꯋꯥꯔꯤ ꯊꯥꯁꯤꯃꯛꯇꯗ ꯁꯤꯚꯤꯂꯤꯌꯟ ꯃꯥꯄꯟ ꯍꯦꯟꯅ ꯁꯤꯔꯛꯑꯕꯅꯤ꯫ ꯍꯥꯏꯗꯤ ꯚꯤꯂꯦꯖ ꯚꯣꯂꯟꯇꯤꯌꯔꯁꯨ ꯅꯠꯇꯕ, ꯖꯁ ꯁꯤꯟꯃꯤ ꯁꯤꯚꯤꯂꯤꯌꯟ, ꯑꯗꯒꯤ ꯋꯥꯇꯔ ꯁꯄ꯭ꯂꯥꯏꯗ ꯊꯕꯛ ꯇꯧꯖꯕ, ꯁꯤꯡ ꯆꯟꯕ ꯆꯠꯆꯕ ꯃꯌꯥꯝꯗꯨ ꯑꯩꯈꯣꯏꯅ ꯄꯨꯜꯂꯒꯗꯤ ꯃꯥꯄꯟꯗꯤ ꯁꯨꯔꯦꯅ ꯈꯜꯂꯤ ꯍꯧꯖꯤꯛꯐꯥꯎꯗ꯫ ꯑꯗꯨꯅ ꯑꯁꯤꯒꯨꯝꯕ ꯃꯌꯥꯝ ꯇꯧꯔꯛꯄ, ꯑꯗꯒꯤ ꯃꯤꯌꯥꯝꯒꯤ ꯈꯣꯜꯂꯥꯎ ꯁꯤ ꯅꯥꯀꯟ ꯅꯥꯀꯟꯗꯒꯤ ꯈꯣꯜꯂꯥꯎꯁꯤ ꯇꯥꯔꯛꯄꯁꯤꯗ ꯍꯧꯖꯤꯛꯀꯤ ꯑꯔꯥꯝꯕꯥꯏ ꯇꯦꯡꯒꯣꯜ ꯍꯥꯏꯕ ꯇꯥꯔꯦ, ꯑꯔꯥꯝꯕꯥꯏ ꯇꯦꯡꯒꯣꯜ ꯅꯠꯇ꯭ꯔꯁꯨ ꯑꯦꯅꯤ ꯁꯣꯁꯥꯏꯇꯤ ꯑꯃꯅ ꯁꯨꯃꯥꯏꯅ ꯑꯩꯈꯣꯏ ꯑꯁꯨꯛ ꯌꯥꯝꯅ ꯋꯥꯔꯦ, ꯑꯗꯨꯅ ꯅꯈꯣꯏ ꯃꯌꯥꯝꯁꯦ ꯑꯩꯈꯣꯏ ꯄꯨꯟꯁꯤꯜꯍꯟꯒꯗꯕꯅꯤ ꯀꯥꯏꯅ, ꯄꯨꯟꯒꯗꯕꯅꯤ ꯅꯠꯇ꯭ꯔꯗꯤ ꯂꯩꯕꯥꯛ ꯏꯔꯥꯡ ꯊꯣꯛꯀꯅꯤ ꯍꯥꯏꯕꯁꯤ, ꯃꯁꯤ ꯀꯥꯏꯅꯒ ꯍꯥꯏꯔꯛꯄꯁꯤꯗ ꯌꯥꯝꯅ ꯃꯁꯤꯒꯤ ꯏꯝꯄꯦꯛꯁꯤ ꯌꯥꯝ ꯂꯩꯈꯤ ꯍꯥꯏꯇꯥꯔꯦ꯫ ꯃꯣꯏ ꯍꯌꯦꯡ ꯆꯠꯄ ꯆꯠꯇꯕ ꯅꯠꯇ꯭ꯔꯒ ꯃꯌꯥꯝꯅ, ꯃꯌꯥꯝꯒꯤ ꯃꯔꯛꯇ ꯇꯤꯟꯕ ꯇꯤꯟꯗꯕꯗꯨꯅ ꯑꯇꯣꯞꯄ ꯋꯥꯐꯝ ꯑꯃꯗ ꯊꯝꯈꯤꯁꯤ꯫ ꯑꯗꯨ ꯃꯈꯣꯏꯒꯤ, ꯑꯩꯗꯤ ꯑꯩꯅ ꯈꯟꯖꯕ ꯋꯥꯅꯤ, ꯃꯁꯤ ꯅꯠꯇꯦ ꯍꯥꯏꯔꯛꯄꯁꯨ ꯌꯥꯏ꯫ ꯇꯧꯕꯇꯕꯨ ꯑꯩꯈꯣꯏꯅ ꯎꯖꯕ ꯍꯥꯟꯅꯗꯒꯤ ꯊꯣꯛꯂꯛꯏꯕ ꯄꯔꯤꯡꯗꯨꯗ ꯌꯦꯡꯉꯨꯔꯒꯗꯤ ꯉꯔꯥꯡ ꯅꯍꯥꯟ, ꯅꯍꯥꯟ ꯑꯣꯏꯔ ꯃꯥꯜꯂꯦꯀꯣ, ꯀꯩꯅꯣꯒꯤ ꯑꯩꯈꯣꯏꯒꯤ BJPꯒꯤ MLAꯁꯤꯡ, ꯃꯤꯅꯤꯁꯇꯔꯁꯤꯡ ꯄꯨꯂꯞ ꯌꯥꯎꯔꯒ ꯃꯤꯇꯤꯡ ꯑꯃ ꯇꯧꯔꯒ ꯐꯝꯃꯒ ꯑꯌꯨꯛ ꯄꯨꯡ 8ꯗꯒꯤꯅ ꯐꯅꯌꯥꯝ ꯊꯦꯡꯕ ꯐꯥꯎ ꯐꯝꯃꯤ ꯍꯥꯏꯇꯥꯔꯦ꯫ ꯑꯗꯨꯗꯩꯗꯨꯗ ꯗꯤꯁꯤꯖꯟ ꯈꯔ ꯂꯧꯔꯝꯒꯅꯤ, ꯃꯌꯥꯝꯗ ꯍꯥꯏꯗꯣꯛꯄ ꯌꯥꯕ ꯗꯤꯁꯤꯖꯟ ꯈꯔ, ꯃꯌꯥꯝꯗ ꯍꯥꯏꯗꯕꯤꯗ ꯃꯣꯏꯅ ꯇꯧꯒꯗꯕ ꯈꯔ ꯑꯗꯨꯝ ꯂꯧꯅꯔꯝꯒꯅꯦꯅ ꯈꯜꯂꯤ꯫ ꯃꯣꯏ ꯔꯤꯖꯥꯏꯟ ꯇꯧꯔꯁꯤ ꯀꯥꯏꯅ ꯍꯥꯏꯕꯃꯛꯇꯨꯗꯤ ꯑꯩꯗꯤ ꯑꯗꯨꯋꯥꯏꯃꯨꯛꯇꯤ ꯂꯧꯔꯝꯗꯧꯁꯨ ꯃꯥꯟꯗꯦ꯫ ꯀꯩꯒꯤꯅꯣꯗ ꯍꯧꯖꯤꯛ ꯔꯤꯖꯥꯏꯟ ꯇꯧꯕ ꯍꯥꯏꯕꯁꯤ ꯃꯌꯥꯝꯒꯤ ꯑꯁꯥꯎꯕꯁꯦ ꯃꯣꯏꯗ ꯂꯣꯏ ꯍꯩꯖꯤꯜꯂꯛꯀꯅꯤ꯫ ꯍꯥꯏꯕꯗꯤ ꯑꯁꯨꯛ ꯀꯨꯏꯕꯁꯤꯅ ꯀꯔꯤꯝꯇ ꯇꯧꯗꯅ ꯂꯥꯛꯑꯝꯃꯒ ꯍꯧꯖꯤꯛ ꯈꯛꯇꯗ ꯑꯗꯨ ꯊꯣꯛꯂꯛꯄꯒꯤ ꯄꯣꯠ ꯑꯃ ꯂꯥꯛꯇꯥꯔꯒꯗꯤ ꯌꯥꯝꯅ ꯑꯩꯈꯣꯏꯒꯤ ꯃꯌꯥꯝꯁꯤꯒꯤ ꯑꯁꯥꯎꯕꯁꯦ ꯃꯈꯣꯏꯗ ꯍꯩꯖꯤꯜꯂꯛꯀꯅꯤꯁꯨ ꯈꯪꯉꯝꯒꯅꯤ꯫ ꯑꯗꯨꯒ ꯌꯥꯝ ꯅꯨꯡꯉꯥꯏꯕ ꯑꯃꯁꯨ, ꯑꯃꯨꯛꯇ ꯑꯣꯄꯣꯖꯤꯁꯟ ꯄꯥꯔꯇꯤꯒꯤ ꯁꯖꯦꯁꯟꯒꯁꯦ ꯂꯧꯗꯕ ꯑꯗꯨꯃꯥꯏꯅ ꯁꯨꯝ ꯇꯧꯔ ꯂꯥꯛꯄꯅꯤ꯫ ꯍꯟꯗꯛꯇꯤ ꯑꯣꯄꯣꯖꯤꯁꯟ ꯀꯪꯒ꯭ꯔꯦꯁꯀꯤ ꯂꯤꯗꯔꯁꯤꯡꯒꯗꯨ ꯎꯅꯗꯅ, ꯑꯗꯒꯤ ꯄꯣꯂꯤꯇꯤꯀꯦꯜ ꯄꯥꯔꯇꯤ 10ꯒꯤ ꯃꯤꯍꯨꯠꯁꯤꯡꯒ ꯎꯅꯗꯅ, ꯋꯥꯔꯤ ꯁꯥꯟꯅꯗꯅ, ꯂꯩꯕꯥꯛꯁꯤ ꯁꯤ ꯌꯧꯔꯦ, ꯀꯩꯗꯧꯁꯤꯒꯦ ꯀꯥꯏꯅ ꯈꯟꯅꯔꯛꯄꯒꯤ ꯇꯥꯟꯖꯥ ꯑꯃ ꯄꯤꯔꯛꯏꯁꯦ, ꯃꯁꯤ ꯑꯔꯥꯝꯕꯥꯏꯒꯤ ꯑꯀꯟꯕ ꯋꯥꯔꯅꯤꯡ ꯍꯥꯏꯕ ꯇꯥꯔꯦ꯫ ꯅꯣꯏ ꯂꯥꯛꯇꯕ ꯌꯥꯔꯣꯏ, ꯄꯨꯟꯗꯕ ꯌꯥꯔꯣꯏ, ꯅꯣꯏꯒꯤ ꯀꯩꯅꯣ, ꯅꯣꯏꯒꯤ ꯐꯣꯡꯗꯣꯛꯐꯝ ꯊꯣꯛꯄ ꯐꯣꯡꯗꯣꯛꯇꯕ ꯌꯥꯔꯣꯏ ꯀꯥꯏꯅ ꯍꯥꯏꯔꯛꯄꯁꯤꯅꯦ꯫